ꯍꯦꯜꯂꯣ ꯃꯌꯥꯝ, ꯑꯩꯒꯤ ꯃꯤꯡ ꯗꯣꯛꯇꯔ ꯀꯦꯚꯣꯟ꯫ ꯍꯧꯖꯤꯛ ꯀꯔꯦꯟꯠꯂꯤ ꯖꯦꯅꯤꯝꯁꯇ ꯏꯟꯇꯔꯟꯁꯤꯞ ꯑꯣꯏꯅ ꯄꯨꯖꯔꯤꯀꯣ꯫ ꯑꯗꯣ ꯃꯌꯥꯝ, ꯍꯧꯖꯤꯛ ꯉꯁꯤ ꯚꯤꯗꯤꯑꯣꯁꯤꯗꯤ ꯁꯨꯝ ꯆꯨꯝꯅꯒꯤ, ꯍꯥꯏꯗꯤ ꯒꯥꯏꯅꯤꯗ ꯇꯥꯏꯌꯦꯕꯀꯣ, ꯉꯁꯤꯗꯒꯤ ꯍꯧꯗꯣꯏꯅꯦꯕ꯫ ꯑꯗꯣ ꯔꯦꯁꯄꯤꯒꯤ ꯂꯣꯏꯈ꯭ꯔꯦ, ꯔꯦꯁꯄꯤꯒꯤ ꯆꯦꯁꯀꯤꯀꯣ, ꯍꯥꯏꯗꯤ ꯔꯦꯁꯄꯤꯔꯦꯇꯔꯤ ꯃꯦꯗꯤꯁꯤꯟꯒꯤ ꯂꯣꯏꯈ꯭ꯔꯦ ꯃꯌꯥꯝ꯫ ꯔꯦꯁꯄꯤꯔꯦꯇꯔꯤ ꯃꯦꯗꯤꯁꯤꯟꯗꯁꯨ 1 ꯋꯤꯛ ꯄꯨꯔꯝꯃꯦ, ICUꯗ 4 ꯗꯦꯖ ꯑꯃꯒ, ꯋꯥꯔꯗꯇ ꯀꯩꯅꯣ 3 ꯗꯦꯖ ꯑꯃꯒꯀꯣ꯫ ꯑꯗꯣ ꯑꯗꯨꯒꯤꯁꯨ ꯑꯦꯛꯁꯄꯤꯔꯤꯌꯦꯟꯁ ꯌꯥꯝꯅ ꯅꯨꯡꯉꯥꯏꯀꯣ, ꯍꯥꯏꯗꯤ ꯈꯪꯍꯧꯕꯁꯨ ꯃꯌꯥꯝ ꯈꯪꯍꯧꯋꯦ, ꯄ꯭ꯔꯣꯁꯤꯖꯔ ꯃꯈꯜ ꯃꯈꯜ ꯎꯔꯛꯑꯦ꯫ ꯑꯗꯨꯒ ꯍꯤꯗꯥꯛꯁꯨ ꯏꯃꯟꯗꯅ ꯍꯤꯗꯥꯛꯇꯣ ꯆꯤꯟꯐꯥ ꯐꯥꯖꯤꯜꯂꯛꯄꯗꯣ ꯈꯪꯕ꯭ꯔꯥ? ꯑꯗꯣ ꯃꯌꯥꯝ, ꯍꯣꯏ, ꯑꯣꯕꯤꯌꯁꯂꯤꯀꯣ, ꯔꯦꯁꯄꯤꯒꯤ ꯄꯥꯔꯇꯤ ꯃꯤꯁ ꯇꯧꯅꯤ ꯁꯣꯏꯗꯅ꯫ ꯌꯥꯝ ꯅꯨꯡꯉꯥꯏ ꯃꯣꯏ, ꯍꯥꯏꯗꯤ ꯂꯣꯏꯅꯃꯛ ꯐꯩꯌꯦꯕ ꯃꯣꯏꯒꯤ, ꯍꯥꯏꯗꯤ ꯁꯥꯔ ꯅꯨꯡ, ꯃꯣꯏꯒꯤ HOD ꯅꯨꯡ ꯀꯩꯀꯥ ꯂꯣꯏ ꯐꯕꯅꯦ ꯔꯦꯁꯄꯤꯒꯤꯗꯤ, ꯏꯚꯟ PGs and ꯑꯣꯜꯅ꯫ ꯑꯗꯣ ꯃꯌꯥꯝ, ꯉꯁꯤ ꯚꯤꯗꯤꯑꯣꯁꯦ ꯍꯥꯏꯐꯦꯠꯇꯪ ꯀꯩꯅꯣꯗꯨꯕꯨꯗꯤ ꯎꯠꯆꯔꯛꯑꯒꯦ꯫ ꯑꯗꯣ FMGꯒꯤꯀꯣ, FMGꯒꯤ ꯍꯟꯗꯛꯇ ꯍꯥꯏꯗꯣꯛꯈꯤꯗ ꯉꯥꯏꯔꯤꯗꯅ, ꯍꯥꯏꯗꯣꯛꯄꯁꯤꯗ FMGꯒꯤ ꯍꯟꯗꯛꯀꯤꯗꯤ ꯌꯥꯝ ꯊꯤꯅ ꯄꯥꯁꯤꯡ ꯄꯥꯔꯁꯦꯟꯇꯦꯖꯇꯣ ꯌꯥꯝ ꯂꯣ ꯑꯣꯏꯗꯅ, 20%ꯃꯨꯛ ꯑꯣꯏꯌꯦ꯫ ꯑꯗꯣ ꯈꯜꯂꯝꯗꯥꯏꯗꯤ ꯍꯟꯗꯛꯇꯤ ꯃꯤꯁꯨ ꯌꯥꯝꯅ ꯄꯥꯁ ꯇꯧꯅꯗꯦꯕ꯫ ꯂꯨꯔꯤꯔꯥ ꯑꯦꯛꯖꯥꯝꯁꯦ ꯑꯣꯔ ꯀꯩꯅꯣ ꯇꯧꯔꯤꯔꯥ ꯈꯪꯗ꯭ꯔꯦ꯫ ꯑꯗꯣ FMGꯒꯤ ꯀꯩꯅꯣꯁꯤꯡꯗꯁꯨ, ꯍꯥꯏꯗꯤ FMGꯁꯦ ꯍꯥꯏꯗꯤ ꯕꯦꯁ ꯀꯩꯅꯣꯃ ꯍꯥꯏꯔꯗꯤꯀꯣ, ꯑꯩꯅ ꯌꯥꯝ ꯈꯪꯕꯩ ꯅꯠꯇꯦꯀꯣ, ꯑꯩꯐꯥꯎ ꯃꯌꯥꯝ ꯇꯨꯁꯜꯂ ꯇꯨꯁꯜꯂꯒ ꯍꯧꯒꯠꯂꯛꯏ, ꯍꯥꯏꯗꯤ ꯇꯨꯁꯜꯂ ꯇꯨꯁꯜꯂꯒ ꯐꯦꯜꯗꯣ ꯑꯣꯏꯔ ꯑꯣꯏꯔꯒ ꯄꯥꯁ ꯇꯧꯕꯅꯦꯕ꯫ ꯗꯛ ꯂꯥꯎꯅꯒ ꯐꯥꯔꯁ ꯑꯦꯇꯦꯝ, ꯁꯦꯀꯦꯟ ꯑꯦꯇꯦꯝꯗ ꯄꯥꯁ ꯇꯧꯕ ꯅꯠꯇꯦ꯫ ꯑꯗꯣ ꯑꯩꯅ ꯈꯟꯕꯗ ꯍꯥꯏꯗꯤ ꯏꯚꯟ FMGꯀꯣ, ꯍꯥꯏꯗꯤ FMGꯁꯦ ꯃꯌꯥꯝ ꯍꯥꯏꯗꯤ ꯁꯨꯃꯥꯏꯅ ꯖꯨꯂꯥꯏ ꯋꯥꯏꯒꯤ ꯁꯨꯃꯥꯏꯅ ꯂꯨꯈꯤꯕꯁꯦ, ꯑꯗꯨ ꯇꯥꯔꯒꯗꯤ ꯀꯝꯄꯜꯁꯔꯤ ꯅꯪ ꯗꯤꯁꯦꯝꯕꯔꯗ ꯈꯔꯗꯤ ꯂꯥꯏꯊꯔꯛꯑꯗꯕꯅꯦꯕ, ꯄꯥꯁꯤꯡ ꯄꯥꯔꯁꯦꯟꯇꯦꯖ ꯍꯦꯟꯒꯠꯂꯛꯅꯕ ꯑꯃꯨꯛ꯫ ꯍꯥꯏꯗꯤ ꯅꯪ ꯗꯤꯁꯦꯝꯕꯔꯒꯤꯁꯦ ꯁꯤꯗꯅꯦꯕ ꯅꯪꯅ ꯒꯣꯜꯗꯟ ꯆꯥꯟꯁꯁꯦ ꯐꯪꯉꯤꯁꯦ꯫ ꯑꯗꯨ ꯗꯤꯁꯦꯝꯕꯔꯒꯤꯁꯤꯗ ꯍꯟꯗꯛ ꯐꯖꯅ ꯀꯣ, FMG ꯊꯥꯕ ꯀꯥꯡꯕꯨ ꯑꯣꯏꯔꯁꯨ, ꯚꯤꯗꯤꯑꯣꯁꯦ ꯌꯦꯡꯕꯤꯕ ꯑꯣꯏꯔꯁꯨ, ꯗꯤꯁꯦꯝꯕꯔꯁꯤꯗ, ꯍꯟꯗꯛꯀꯤ ꯗꯤꯁꯦꯝꯕꯔꯁꯤꯗ ꯃꯤꯁ ꯑꯥꯎꯠ ꯇꯧꯔꯅꯨ, ꯁꯤꯌꯣꯔ ꯁꯣꯠꯇ ꯊꯣꯛꯅꯕ꯫ ꯑꯗꯨꯒꯤ ꯑꯗꯨꯝ ꯇꯞ ꯇꯞꯅ ꯑꯩꯁꯨ ꯑꯗꯨꯝ ꯈꯤꯇꯪ ꯑꯩꯅ ꯑꯗꯨꯝ ꯑꯦꯄ꯭ꯂꯥꯏ ꯇꯧꯔꯛꯄꯀꯣ, ꯋꯥꯔꯛ ꯇꯧꯕ ꯅꯣꯂꯦꯖ ꯈꯔꯁꯨ ꯍꯥꯏꯒꯦ꯫ MCQꯁꯦ, MCQꯗꯤ ꯌꯥꯝ ꯊꯤꯅ ꯅꯉꯣꯟꯗ ꯌꯥꯝ ꯊꯤꯅ ꯃꯔꯨ ꯑꯣꯏ꯫ MCQꯗꯤ ꯁ꯭ꯄꯦꯁꯦꯜꯂꯤ ꯂꯥꯁ ꯃꯟꯊꯁꯦ, ꯁꯤꯅꯦꯕ ꯅꯪꯅ ꯃꯦꯅꯦꯖ ꯇꯧꯕ ꯍꯩꯒꯗꯕꯁꯦ꯫ ꯂꯥꯁ ꯃꯟꯊꯁꯤꯗꯗꯤ ꯒ꯭ꯌꯥꯟ ꯃꯦꯟ ꯇꯥꯔꯔꯣꯏ, ꯅꯪ ꯄꯪꯄꯥ ꯄꯥꯁꯜꯂꯛꯑꯅꯤ, ꯚꯤꯗꯤꯑꯣ ꯂꯦꯛꯆꯔ ꯑꯃꯨꯛ ꯌꯦꯡꯉꯅꯤ, ꯌꯨꯇ꯭ꯌꯨꯕꯇ ꯋꯥꯊꯤ ꯋꯥꯔꯦꯝ ꯃꯌꯥꯝ ꯚꯤꯗꯤꯑꯣ ꯊꯣꯛꯏꯗꯅ, ꯑꯗꯨ ꯑꯃꯨꯛ ꯌꯦꯡꯉꯦ꯫ ꯑꯗꯩ ꯇꯥꯏꯝꯁꯨ ꯃꯥꯡꯉꯦ, ꯄ꯭ꯂꯁ ꯅꯪ MCQꯁꯨ ꯐꯖꯅ ꯍꯣꯠꯐꯝ ꯈꯪꯗ꯭ꯔꯦ꯫ ꯑꯗꯨꯗꯒꯤ ꯍꯥꯏꯗꯤ ꯔꯤꯚꯤꯖꯟ ꯅꯪꯅ ꯍꯥꯟꯅ ꯄꯥꯔꯝꯕꯈꯩꯗꯨꯁꯨ ꯂꯣꯏꯅ ꯍꯨꯟꯗꯣꯛꯈ꯭ꯔꯕꯅꯤꯅ ꯑꯃꯨꯛ ꯔꯤꯚꯤꯖꯟꯗꯣ ꯇꯧꯕꯁꯨ ꯅꯪꯗ꯭ꯔꯦꯅ꯫ ꯑꯗꯨꯒꯤꯅꯦꯕ ꯅꯪꯅ ꯍꯥꯟꯅ ꯁ꯭ꯇꯤꯛ ꯑꯣꯏꯔꯛꯄ ꯅꯣꯠꯁꯇꯣ ꯑꯗꯨꯗ ꯑꯗꯨꯝ ꯇꯧꯔꯒ ꯌꯥꯏꯑꯕ꯫ ꯑꯗꯨ ꯅꯪꯒꯤ QRSꯀꯨꯝꯕꯀꯣ, ꯂꯥꯁ ꯃꯟꯊꯁꯤꯗꯤ QRS subject ꯃꯆꯥ ꯃꯆꯥ, ꯗꯔꯃꯥ ꯅꯨꯡ, ꯍꯥꯏꯗꯤ ꯑꯦꯅꯁꯊꯦꯁꯤꯌꯥ, ꯔꯦꯗꯤꯑꯣꯂꯣꯖꯤ, ꯁꯤꯒꯨꯝꯕ ꯃꯆꯥ ꯃꯆꯥꯀꯣ, ꯁꯤꯗꯒꯤ ꯀꯣꯠꯄ ꯅꯨꯡꯉꯥꯏꯕꯅꯦꯕ ꯐꯣꯔꯦꯟꯁꯤꯛ ꯃꯦꯗꯤꯁꯤꯟꯒꯗꯣ ꯃꯥꯔꯛꯁ꯫ ꯑꯗꯣ ꯍꯟꯗꯛ ꯍꯧꯖꯤꯛ ꯍꯧꯈ꯭ꯔꯗꯤ ꯍꯧꯈ꯭ꯔꯦꯀꯣ, ꯍꯥꯏꯗꯤ ꯀꯩꯝ ꯈꯜꯂꯨꯔꯅꯨ꯫ ꯅꯣꯏꯅ ꯇꯧꯗꯣꯏꯁꯦ ꯖꯁ ꯊꯥ ꯈꯔ ꯑꯗꯨꯝ, ꯊꯥ ꯑꯃꯃꯨꯛ ꯔꯤꯂꯦꯛꯁ ꯇꯧꯊꯣꯛꯑꯣ, it's fine. ꯅꯪ ꯍꯥꯏꯗꯤ ꯍꯧꯖꯤꯛ ꯀꯟꯅ ꯄꯥꯎꯔꯕꯅꯤꯀꯣ, ꯑꯗꯨꯗ ꯑꯃꯨꯛ ꯅꯪ ꯍꯥꯏꯗꯤ ꯅꯁꯥꯗ ꯑꯃꯨꯛ ꯄ꯭ꯔꯦꯁꯔꯗꯣ ꯍꯦꯟꯅ ꯄꯤꯁꯜꯂꯨꯔꯅꯨ꯫ ꯃꯇꯝ ꯈꯔ ꯔꯤꯂꯦꯛꯁ ꯇꯧꯊꯣꯛꯑꯣ, ꯑꯗꯩ ꯑꯃꯨꯛ ꯇꯞ ꯇꯞꯅ ꯑꯃꯨꯛ ꯍꯧꯋꯣ, ꯈꯪꯕ꯭ꯔꯥ, ꯁ꯭ꯇꯦꯞꯇꯣ꯫ ꯅꯠꯇ꯭ꯔꯗꯤ ꯅꯪ ꯑꯗꯨ ꯌꯥꯝꯅ ꯍꯥꯏꯗꯤ ꯊꯥ 6ꯁꯦ ꯌꯥꯝꯅ ꯂꯥꯏꯔꯤꯛ ꯄꯥꯔꯛꯑꯗꯤ ꯌꯥꯝ ꯊꯤꯅ ꯂꯣꯡ ꯑꯣꯏꯕ ꯃꯇꯝꯅꯦꯕ, ꯈꯪꯕ꯭ꯔꯥ? 6 ꯃꯟꯊꯁ ꯍꯥꯏꯁꯦ ꯌꯥꯝ ꯊꯤꯅ ꯁꯥꯡꯕ ꯃꯇꯝꯅꯦ, if you study properly, okay? ꯑꯗꯣ ꯊꯥ 6ꯁꯤꯗꯀꯣ, ꯅꯪꯅ ꯍꯥꯏꯗꯤ ꯍꯧꯔꯛꯄꯒꯤ ꯃꯟꯊꯁꯦ ꯑꯗꯨꯝ ꯈꯔ ꯂꯥꯏꯠ ꯑꯣꯏꯅ ꯆꯠꯂꯣꯕ꯫ ꯅꯠꯇꯕꯤ ꯅꯪꯅ ꯍꯦꯛꯇ ꯅꯣꯡꯃꯗ ꯊꯥ 6ꯇꯒꯤ ꯍꯦꯛꯇ 6 ꯃꯟꯊꯁꯦ 8 ꯑꯋꯥꯔꯁꯇꯩ ꯍꯧꯔꯗꯤ ꯅꯪ ꯊꯥ 2-3 ꯄꯥꯔꯛꯄꯗꯩ ꯅꯪ ꯕꯔꯟ ꯑꯥꯎꯠ ꯆꯠꯂꯛꯑꯅꯤꯕ꯫ ꯕꯔꯟ ꯑꯥꯎꯠ ꯆꯠꯄ ꯍꯥꯏꯁꯤꯗꯤ ꯅꯪ ꯇꯥꯏꯝ ꯑꯃ ꯂꯥꯛꯀꯅꯦꯕ, ꯈꯪꯕ꯭ꯔꯥ? ꯀꯩꯝ ꯄꯥꯅꯤꯡꯉꯛꯇꯕ, ꯑꯁ, ꯀꯣꯛꯇ ꯆꯪꯉꯨ ꯌꯥꯔꯛꯇꯕ, ꯍꯥꯏꯗꯤ ꯀꯩꯅꯣ ꯇꯧꯕꯗꯣ, ꯕꯤꯠ ꯄꯨꯛꯇꯦꯛ ꯇꯦꯛꯄ ꯑꯃ ꯂꯥꯛꯄꯅꯦꯕ꯫ ꯑꯗꯨꯗꯣ ꯇꯧꯗꯅꯕꯩ ꯇꯞ ꯇꯞꯅ ꯍꯧꯔ ꯅꯪꯒꯤ ꯁꯨꯝ ꯗꯦꯂꯤ ꯀꯩꯀꯥ ꯊꯕꯛꯇꯨꯗꯤ ꯇꯧꯔꯦꯅ꯫ ꯑꯗꯨꯒ ꯑꯗꯨꯃꯥꯏꯅ ꯍꯥꯏꯗꯤ ꯂꯥꯁꯀꯤ 3 ꯃꯟꯊꯁꯤꯗ ꯐꯨꯜ ꯕꯨꯁꯇ ꯄꯤꯕ꯫ ꯑꯗꯨꯒ ꯂꯥꯁ ꯃꯟꯊꯁꯤꯅꯦꯕ ꯃꯤꯈꯩꯁꯦ 6 ꯃꯟꯊꯁ ꯅꯪꯅ ꯂꯥꯏꯔꯤꯛ ꯄꯥꯔꯁꯨꯀꯣ, ꯂꯥꯁ ꯃꯟꯊꯇ ꯁꯣꯏꯔꯗꯤ ꯔꯤꯖꯜꯠ ꯑꯥꯎꯠꯀꯝ ꯐꯖꯔꯣꯏꯕ꯫ ꯁꯤꯗꯤ ꯁꯣꯏꯗ꯭ꯔꯕ ꯋꯥꯅꯦꯕ, ꯈꯪꯕ꯭ꯔꯥ? I have tried it many times ꯀꯣ꯫ ꯂꯥꯁ ꯃꯟꯊꯇ ꯍꯦꯛ ꯁꯣꯏꯕꯁꯦ ꯌꯥꯗꯦ, ꯏꯁꯄꯤꯁꯦꯜꯂꯤ ꯇꯨꯝꯕ ꯀꯣ, ꯁꯤꯒꯨꯝꯕ ꯅꯪꯒꯤ ꯑꯦꯛꯖꯥꯝ ꯗꯦꯒꯤ ꯑꯍꯤꯡꯗ ꯇꯨꯝꯗꯕ, ꯇꯨꯝꯕ ꯌꯥꯗꯕ, ꯃꯊꯥ ꯁꯥꯕ, ꯑꯦꯟꯖꯥꯏꯇꯤ ꯀꯟꯇ꯭ꯔꯣꯜ ꯇꯧꯕ ꯍꯩꯇꯕ, ꯑꯗꯨꯒꯨꯝꯕꯁꯨ ꯌꯥꯝ ꯊꯤꯅ ꯔꯣꯜ ꯑꯃ ꯂꯩꯌꯦꯕ꯫ ꯄ꯭ꯂꯁ ꯑꯦꯛꯖꯥꯝ ꯃꯅꯨꯡꯗ ꯑꯦꯛꯖꯥꯝ ꯊꯥꯕꯗꯐꯥꯎ ꯅꯪꯁꯦ ꯅꯪꯒꯤ ꯇꯦꯟꯁꯟꯗꯣ ꯈꯤꯇꯪ ꯀꯟꯇ꯭ꯔꯣꯜ ꯇꯧꯒꯗꯕꯅꯦꯕ, ꯑꯗꯨꯒꯨꯝꯕꯁꯨ꯫ ꯅꯠꯇ꯭ꯔꯗꯤ ꯈꯪꯉꯝꯕ ꯀꯣꯏꯁꯟꯐꯥꯎ ꯂꯥꯜꯂꯦ ꯑꯗꯨꯅꯦ꯫ ꯑꯗꯣ ꯃꯌꯥꯝ ꯑꯩ ꯍꯧꯖꯤꯛ ꯆꯠꯀꯦ ꯇꯧꯔꯤꯀꯣ꯫ ꯑꯗꯣ ꯊꯣꯛꯑꯒꯦ, ꯑꯩ ꯉꯁꯤ ꯃꯇꯦꯛ ꯃꯇꯦꯛ ꯁꯨꯝ ꯅꯝꯖꯔꯛꯀꯦꯀꯣ, ꯑꯗꯨꯒ ꯎꯠꯆꯔꯛꯑꯒꯦ ꯃꯌꯥꯝꯗ꯫ Let's see. ꯃꯌꯥꯝ ꯀꯩ ꯍꯥꯏꯅꯤ? ꯁꯤꯗꯒꯤ OPDꯗ ꯆꯠꯂꯅꯤ꯫ ꯑꯩꯈꯣꯏꯒꯤ ꯄꯥꯔꯇꯤ ꯃꯌꯥꯝ ꯑꯃ ꯎꯅꯔꯨꯔꯒꯦ꯫ ꯑꯗꯨꯒ ꯒꯥꯏꯅꯤꯒꯤ ꯍꯧꯕꯒꯤꯁꯦ ꯀꯃꯥꯏꯅ ꯍꯧꯏ ꯍꯥꯏꯕꯗꯣ ꯃꯌꯥꯝ ꯌꯦꯡꯖꯔꯒ ꯍꯥꯏꯖꯔꯛꯑꯒꯦꯀꯣ꯫ ꯁꯤ ꯂꯩꯔꯦ ꯑꯩꯈꯣꯏꯒꯤ ꯖꯦꯅꯤꯝꯁ꯫ ꯃꯤ ꯈꯔꯅ ꯁꯥꯎꯅꯤꯡꯗꯣꯏꯁꯤꯗ ꯑꯦꯛꯁꯇꯔ ꯅꯪꯅ ꯀꯔꯤꯒꯤ ꯑꯗꯨ ꯑꯗꯥ ꯑꯗꯨ ꯑꯗꯥꯅ꯫ ꯍꯧꯖꯤꯛ ꯁꯤꯗ ꯑꯩꯈꯣꯏ ꯄꯥꯔꯇꯤ ꯌꯧꯔꯦ꯫ ꯍꯜꯂꯣ ꯃꯌꯥꯝ, ꯑꯗꯣ ꯍꯧꯖꯤꯛ ꯑꯩꯈꯣꯏ ꯒꯥꯏꯅꯤꯒꯤ ꯀꯩꯅꯣ ꯇꯧꯔꯦꯕ, ꯉꯁꯤꯅ ꯐꯥꯔꯁ ꯗꯦ ꯑꯣꯏꯕꯅꯦ꯫ ꯑꯗꯣ ꯃꯣꯏꯁꯦ ꯌꯨꯅꯤꯠ ꯑꯍꯨꯝ ꯊꯣꯛꯅ ꯈꯥꯏꯗꯣꯛꯑꯦ꯫ ꯌꯨꯅꯤꯠꯁꯦ ꯍꯥꯏꯗꯤ ꯌꯨꯅꯤꯠ 1, 2, 3ꯅ ꯑꯗꯨꯃꯥꯏꯅ ꯈꯥꯏꯗꯣꯛꯑꯦꯕꯀꯣ꯫ ꯑꯗꯣ ꯑꯩꯁꯦ ꯍꯧꯖꯤꯛ ꯌꯨꯅꯤꯠ 3ꯗ ꯇꯥꯏ꯫ ꯌꯨꯅꯤꯠ 3ꯒꯤ ꯃꯣꯅꯤꯇꯔꯤꯡ ꯂꯩꯕ ꯉꯁꯤ꯫ ꯃꯣꯅꯤꯇꯔꯤꯡꯒꯤꯁꯦ ꯄꯨꯡ 2ꯗꯩ ꯍꯧꯗꯣꯏꯅꯦꯕ, 2ꯗꯩꯅ 7 ꯐꯥꯎ꯫ ꯑꯗꯣ ꯍꯧꯖꯤꯛꯁꯦ ꯀꯔꯦꯟꯠꯂꯤ 12 ꯇꯥꯗ ꯉꯥꯏꯔꯤ꯫ ꯉꯥꯏꯔꯤ ꯉꯥꯏꯍꯥꯛ꯫ ꯁꯤꯅ OPD ꯕ꯭ꯂꯣꯛꯇꯨꯅꯦ ꯇꯨ꯫ ꯑꯗꯣ ꯒꯥꯏꯅꯤꯗꯗꯤ ꯌꯥꯝ ꯆꯤꯜꯂꯦꯕꯨꯗꯤ ꯍꯥꯏ, ꯈꯔꯕꯨꯗꯤ ꯆꯤꯟ ꯇꯥꯕꯅꯦ, ꯊꯕꯛꯅꯤꯅ꯫ ꯑꯗꯣ ꯍꯧꯖꯤꯛꯁꯦ ꯉꯥꯏꯍꯥꯛ ꯀꯩꯗꯧꯗꯣꯏꯅꯣꯗꯣ ꯈꯪꯗꯕꯅꯤꯅ ꯉꯥꯏꯍꯥꯛ ꯌꯦꯡꯉꯒꯦ꯫ ꯑꯗꯨꯒ ꯑꯗꯨꯝ ꯃꯇꯦꯛ ꯃꯇꯦꯛ ꯎꯠꯆꯔꯛꯑꯒꯦꯀꯣ꯫ ꯂꯣꯏꯔꯦ, ꯂꯣꯏꯔꯦ꯫ ꯑꯩꯅ ꯍꯦꯟꯅ ꯊꯤ ꯋꯥꯏ ꯍꯥꯏꯕ, ꯏꯇꯣꯝꯗ ꯇꯥꯕꯅꯤꯅ꯫ ꯋꯥꯔꯤꯁꯦ꯫ ꯂꯩꯔꯦ ꯃꯌꯥꯝ꯫ ꯉꯁꯤꯒꯤꯗꯤ ꯂꯣꯏꯁꯤꯜꯂꯛꯑꯦ ꯃꯌꯥꯝ꯫ ꯄꯨꯡꯁꯦ ꯎꯕ꯭ꯔꯥ? ꯄꯨꯡꯁꯦ 8 ꯇꯥꯗꯣꯔꯦ꯫ ꯑꯗꯣ ꯚꯤꯗꯤꯑꯣꯁꯦ ꯑꯩ ꯍꯌꯦꯡ ꯗꯥꯎ ꯌꯥꯝ ꯌꯥꯕ ꯑꯃꯅ ꯉꯁꯤ ꯒꯥꯏꯅꯤꯒꯤ ꯍꯦꯛ ꯇꯥꯕꯒ, ꯍꯥꯏꯗꯤ ꯒꯥꯏꯅꯤꯒꯤ ꯍꯦꯛ ꯇꯥꯕꯒꯀꯣ, ꯗꯥꯎ ꯌꯥꯝ ꯌꯥꯕ ꯑꯃꯅ ꯍꯌꯦꯡꯁꯦ, ꯉꯁꯤ ꯑꯩꯈꯣꯏ ꯒꯥꯏꯅꯤꯒꯤ ꯇꯥꯏꯅꯦꯕ, ꯑꯗꯣ ꯑꯩꯈꯣꯏ ꯌꯨꯅꯤꯠ, ꯑꯩꯅ ꯇꯥꯕ ꯌꯨꯅꯤꯠꯇꯣ ꯍꯌꯦꯡ ꯄꯤꯛꯅꯤꯛ ꯆꯠꯄꯒꯤ ꯄ꯭ꯂꯥꯟ ꯂꯩꯔꯝꯕ, ꯑꯩꯈꯣꯏꯁꯨ ꯌꯥꯎꯔꯦꯕꯀꯣ꯫ ꯍꯌꯦꯡꯒꯤ ꯄꯨꯂꯞ ꯄꯨꯜꯂꯒ ꯑꯣꯏꯅ ꯑꯩ ꯊꯥꯒꯠꯂꯛꯑꯒꯦ ꯇꯧꯕꯅꯤ꯫ ꯒꯨꯗ ꯅꯥꯏꯠ ꯉꯁꯤꯒꯤꯗꯤ ꯃꯌꯥꯝ꯫ ꯍꯜꯂꯣ, ꯍꯜꯂꯣ ꯃꯌꯥꯝ꯫ ꯍꯧꯖꯤꯛ ꯄꯤꯛꯅꯤꯛ ꯆꯠꯄꯒꯤ ꯊꯣꯛꯀꯦ ꯇꯧꯔꯤꯀꯣ꯫ ꯑꯗꯣ ꯑꯩ ꯑꯗꯨꯝ ꯚꯤꯗꯤꯑꯣꯁꯦ ꯂꯝꯕꯤ ꯃꯇꯦꯛ ꯃꯇꯦꯛ ꯑꯇꯩ ꯑꯇꯩ ꯅꯝꯃꯛꯑꯒꯦ, ꯑꯗꯨꯒ ꯍꯥꯏꯔꯒꯦꯕꯀꯣ꯫ ꯊꯣꯛꯄꯤꯔꯁꯤ꯫ ꯖꯦꯅꯤꯝꯁꯀꯤ ꯃꯐꯝꯁꯦ ꯌꯦꯡꯁꯤ꯫ ꯍꯧꯖꯤꯛꯁꯦ ꯃꯌꯥꯝ ꯂꯝꯕꯤꯗꯕꯨꯗꯤ ꯂꯩꯔꯤꯀꯣ, ꯄꯣꯠ ꯑꯃ ꯂꯩꯒꯦꯅ ꯗꯨꯀꯥꯟ ꯑꯃꯗ ꯈꯥꯝꯃꯝꯕꯅꯦ, ꯑꯗꯣ ꯌꯧꯗꯤ ꯌꯧꯁꯜꯂꯛꯑꯅꯤ, ꯑꯗꯨꯒ ꯍꯥꯏꯔꯛꯑꯒꯦ꯫ ꯂꯞ ꯁꯥꯏꯟ ꯏꯁꯤꯡꯁꯤ ꯂꯩꯔꯦ꯫ ꯑꯣꯏꯗꯕ꯭ꯔꯅꯦ ꯁꯤꯕꯣ? ꯂꯞ ꯁꯥꯏꯟ꯫ ꯐꯖꯔꯦ ꯌꯥꯝꯅ꯫ ꯑꯗꯨꯒ ꯋꯥꯍꯩ ꯑꯝꯇ ꯍꯥꯏꯗꯕꯗꯣ ꯉꯛꯈ꯭ꯔꯦ ꯁꯅꯥ꯫ ꯌꯧꯕꯗ ꯉꯥꯏꯔꯤ꯫ ꯑꯗꯨꯒ ꯀꯩꯅꯣꯁꯦ, ꯅꯣꯡꯁꯦ ꯐꯖꯔꯦ꯫ ꯁꯦ, ꯌꯦꯡꯉꯨ, ꯅꯣꯡ ꯉꯥꯛꯇꯅꯤ꯫ ꯁꯤꯅ ꯑꯩꯈꯣꯏꯒꯤ ꯍꯠꯅꯤ꯫ ꯁꯤꯗ ꯑꯩꯈꯣꯏꯒꯤ ꯆꯥꯛ ꯊꯣꯡꯅꯕ ꯀꯩꯀꯥꯒꯤ ꯁꯦꯝ ꯁꯥꯔꯤ꯫ ꯃꯌꯥꯝ, ꯍꯧꯖꯤꯛ ꯑꯩꯈꯣꯏꯒꯤ ꯅꯨꯡꯁꯤꯔꯕ ꯃꯔꯨꯞ ꯑꯃꯒꯤ ꯐꯣꯟ ꯇꯥꯍꯧꯗꯅ ꯑꯃꯨꯛ ꯊꯤꯕ ꯆꯠꯂꯤꯕꯀꯣ꯫ ꯅꯣꯡ ꯐꯣꯟꯁꯦ ꯀꯥꯏ ꯊꯝꯃꯝꯕꯅꯣ ꯈꯪꯗ꯭ꯔꯕ ꯃꯥꯒꯤꯁꯨ꯫ ꯑꯗꯨ ꯃꯁꯤꯒꯤ ꯀꯩꯅꯣꯁꯦ, ꯆꯤꯡꯂꯩꯕꯥꯛꯀꯤ ꯀꯩꯅꯣꯁꯦ ꯅꯣꯡ ꯇꯥꯕ ꯌꯦꯡꯉꯨ꯫ ꯍꯥꯏꯐꯦꯠ ꯂꯩꯔꯦ ꯅꯣꯡ ꯇꯥꯕꯒꯤ ꯍꯧꯖꯤꯛ꯫ ꯁꯤꯗ ꯂꯩꯔꯦ꯫ ꯁꯤꯗ ꯀꯥꯈꯠꯂꯗꯣꯏꯅꯦ ꯃꯌꯥꯝ꯫ ꯑꯩꯈꯣꯏ ꯍꯧꯖꯤꯛ ꯀꯥꯈꯠꯂꯦ꯫ ꯍꯧꯖꯤꯛ ꯑꯩꯈꯣꯏꯒꯤ ꯄꯥꯔꯇꯤ ꯂꯣꯏꯅꯃꯛ ꯀꯥꯈꯠꯈ꯭ꯔꯕꯅꯤ꯫ ꯅꯣꯡ ꯇꯥꯕ ꯌꯦꯡꯉꯨ ꯇꯨ, ꯆꯤꯡꯂꯩꯕꯥꯛꯁꯦ ꯌꯦꯡꯉꯨ, ꯅꯥꯟꯊꯨꯗꯣꯏꯅꯤ ꯌꯦꯡꯉꯨ꯫ ꯐꯣꯟꯁꯨ ꯐꯪꯉꯦ ꯍꯧꯖꯤꯛ꯫ ꯋꯦꯗꯔꯁꯤꯗꯤ ꯃꯩ ꯇꯥꯔꯦꯍꯦ꯫ ꯑꯩꯈꯣꯏꯒꯤ ꯖꯦꯅꯤꯝꯁꯀꯤ ꯌꯨꯅꯤꯠ 1ꯒꯤ ꯒ꯭ꯔꯨꯞꯃꯦꯠ ꯍꯥꯏꯒ, ꯒ꯭ꯔꯨꯞꯃꯦꯠꯁꯨ ꯅꯠꯇꯦꯅꯦ, ꯐ꯭ꯔꯦꯁꯔꯁ ꯐꯦꯌꯔꯋꯦꯜ ꯄꯨꯂꯞ ꯄꯨꯜꯂꯦ꯫ ꯉꯁꯤ ꯂꯣꯏꯈꯤꯕ ꯃꯣꯏ ꯑꯃꯈꯛꯇꯔ? ꯃꯥ ꯃꯊꯟꯇ ꯂꯣꯏꯁꯦ꯫ ꯑꯣ, ꯑꯗꯨꯒ ꯑꯩꯈꯣꯏꯅ ꯐ꯭ꯔꯦꯁꯔ, JR fresher ꯑꯃꯒ꯫ ꯑꯣꯀꯦ꯫ ꯆꯠꯂꯦ, ꯆꯠꯂꯦ꯫ ꯁꯤꯗꯒꯤꯅꯤ꯫ ꯀꯅꯥꯅꯣ ꯃꯤ ꯑꯋꯥꯡꯕ, ꯃꯤ ꯑꯉꯧꯕ, ꯁꯨꯃꯥꯏꯅ ꯈꯔ ꯄꯩꯕ? ꯐꯥꯔꯁꯀꯤ, ꯑꯣ, ꯑꯍꯥꯟꯕꯅ ꯖꯤꯔꯥ꯫ ꯑꯣ, ꯇꯦꯖꯄꯇꯥ꯫ ꯊꯣꯡꯕ ꯍꯧꯗꯧꯔꯦ ꯃꯌꯥꯝ꯫ ꯇꯤꯜꯍꯧ ꯑꯗꯨꯝ ꯂꯣꯏ ꯍꯥꯞꯄꯗꯣꯏ ꯅꯠꯇ꯭ꯔꯣ? ꯈꯔꯒ? ꯌꯥꯗ꯭ꯔꯣ? ꯇꯤꯜꯍꯧ ꯌꯥꯎꯔꯤ ꯈꯔꯒ꯫ ꯂꯣꯏ ꯀꯣꯊꯔꯒꯦ꯫ ꯑꯗꯨꯝ ꯌꯥꯝꯖꯔꯁꯅꯨ ꯀꯩꯅꯣ, ꯇꯤꯜꯍꯧ ꯍꯥꯞꯄ ꯍꯥꯎꯋꯤꯗꯨꯗꯤ꯫ ꯍꯥꯞꯆꯜꯂꯣ꯫ ꯑꯗ, ꯑꯁ, ꯆꯤꯂꯤ ꯆꯤꯛꯀꯟꯅꯤꯅꯦ ꯅꯪꯒꯤꯁꯤꯗꯤ꯫ ꯃꯥꯅꯦ꯫ ꯐꯥꯒꯤ ꯃꯥꯜꯂꯨꯔꯦ, ꯑꯩꯅ ꯉꯁꯥꯏ ꯍꯥꯏꯕꯗꯣ ꯑꯁꯦꯡꯕꯩꯁꯨ ꯑꯣꯏ ꯂꯩꯔꯝꯃꯦ꯫ ꯊꯣꯛꯆꯔꯛꯄꯅꯦꯕ꯫ ꯑꯗꯣ ꯑꯗꯨꯝ ꯌꯦꯡꯕꯤꯌꯨꯀꯣ ꯃꯌꯥꯝ꯫ ꯑꯁ, ꯀꯩꯅꯣ, ꯏꯟꯇꯔꯟ ꯍꯥꯏꯗꯤ ꯖꯣꯏꯟ ꯇꯧꯕꯗꯒꯤ ꯉꯁꯤꯅ ꯐꯥꯔꯁ ꯗꯦꯅꯦ ꯁꯨꯇꯤ ꯐꯪꯕ꯫ ꯑꯁꯦꯡꯕ ꯁꯨꯇꯤ ꯐꯪꯕ ꯍꯥꯏꯁꯦ ꯃꯣꯏꯒꯤ ꯌꯨꯅꯤꯠ ꯌꯨꯅꯤꯠ ꯁꯨꯃꯥꯏꯅ ꯔꯣꯇꯦꯁꯟ ꯆꯠꯄ ꯃꯥꯜꯂꯦ ꯁꯟꯗꯦ ꯈꯨꯗꯤꯡꯒꯤ, ꯍꯥꯏꯗꯤ ꯑꯗꯨꯝ ꯀꯩꯅꯣ ꯇꯧꯕꯗꯣ꯫ ꯁꯟꯗꯦ ꯈꯨꯗꯤꯡꯒꯤ ꯌꯨꯅꯤꯠ, ꯉꯁꯤꯅ ꯑꯩꯈꯣꯏ ꯁꯨꯇꯤ ꯊꯥꯔꯦ, ꯃꯊꯪꯗ ꯌꯨꯅꯤꯠ ꯑꯇꯣꯞꯄ ꯑꯃꯨꯛ ꯁꯨꯇꯤ ꯂꯩꯕ, ꯑꯗꯨꯃꯥꯏꯅ ꯍꯥꯏꯗꯤ ꯌꯨꯅꯤꯠ ꯑꯃꯅ ꯑꯗꯨꯝ ꯄꯨꯅꯕꯒꯤ ꯇꯥꯏꯞꯅꯦ꯫ ꯑꯩꯁꯨ ꯐꯖꯅ ꯈꯪꯗ꯭ꯔꯤꯕ ꯃꯣꯏ ꯁꯤꯁꯇꯦꯝꯁꯦ, ꯌꯥꯎꯗ ꯉꯥꯏꯔꯤꯕꯅꯤꯅ꯫ ꯑꯗꯣ ꯑꯩ ꯍꯥꯏꯐꯦꯠꯇꯪ ꯃꯐꯝꯁꯦ ꯎꯠꯆꯔꯒꯦ ꯈꯔ ꯈꯔ, ꯑꯗꯨꯒ ꯁ꯭ꯋꯥꯏ ꯂꯣꯏꯁꯤꯟꯖꯔꯒꯦꯀꯣ꯫ ꯑꯗꯣ ꯃꯌꯥꯝ, ꯁꯤ ꯃꯐꯝꯁꯦ ꯍꯥꯏꯐꯦꯠ ꯌꯥꯝꯅ ꯏꯪ ꯆꯤꯛꯄ ꯍꯥꯏꯇꯥꯔꯦ, ꯁꯥꯟꯇꯤ ꯑꯣꯏꯕ꯫ ꯑꯗꯨꯒꯤ ꯃꯐꯝꯁꯤꯁꯨ ꯑꯗꯨꯝ ꯎꯠꯅ ꯎꯠꯅ ꯃꯌꯥꯝꯅ ꯍꯥꯏꯕꯗꯤꯀꯣ, ꯒꯥꯏꯅꯤꯗ ꯍꯧꯖꯤꯛ ꯇꯥꯔꯤꯅꯤꯅ ꯑꯩꯗꯣ, ꯑꯗꯣ ꯏꯟꯁꯇꯥꯒ꯭ꯔꯥꯝꯗꯁꯨ ꯍꯧꯖꯤꯛꯇꯩꯗꯤ ꯑꯗꯨꯝ ꯒꯥꯏꯅꯤꯒꯤ ꯔꯤꯂꯦꯇꯦꯠ ꯑꯣꯏꯕ ꯇꯣꯄꯤꯛ ꯑꯣꯏꯅ ꯑꯩ ꯍꯥꯏꯗꯤ ꯑꯗꯨꯃꯥꯏꯅ ꯁꯦꯝꯒꯦꯅ ꯑꯣꯏꯅ ꯈꯜꯂꯦꯕ꯫ ꯑꯩꯅ ꯇꯥ ꯇꯥꯕ ꯗꯤꯄꯥꯔꯠꯃꯦꯟꯗꯨꯒꯤ ꯔꯤꯂꯦꯇꯦꯠ ꯑꯣꯏꯕ꯫ CSPꯒꯤ ꯂꯣꯏꯈ꯭ꯔꯦ꯫ ꯑꯗꯣ ꯃꯊꯪꯗ ꯑꯩꯒꯤ IGꯗ ꯑꯗꯨꯝ ꯃꯌꯥꯝꯅ ꯀꯩꯅꯣ ꯑꯗꯨꯝ ꯊꯥꯕꯤꯔꯛꯏꯗꯅ, ꯒꯥꯏꯅꯤꯒꯤꯁꯨ ꯌꯥꯝ ꯌꯥꯎꯋꯦꯕ꯫ ꯍꯥꯏꯗꯤ ꯄ꯭ꯔꯦꯒꯅꯦꯟ ꯑꯣꯏꯕ ꯄꯤꯔꯠ ꯐꯖꯅ ꯂꯥꯛꯇꯕ, ꯑꯗꯨꯒꯤ ꯃꯇꯥꯡꯗꯗꯤ ꯑꯩꯉꯣꯟꯗ ꯃꯃꯥꯡꯒꯤ ꯍꯪꯕꯗꯣ ꯑꯗꯨꯗ ꯑꯗꯨꯝ ꯃꯌꯥꯝꯅ ꯊꯤ ꯍꯪꯕꯤꯔꯛꯏꯅ, ꯄꯤꯔꯠ ꯐꯖꯅ ꯂꯥꯛꯇꯕꯒꯤ ꯃꯇꯥꯡꯗ꯫ ꯍꯧꯖꯤꯛꯇꯤ ꯑꯗꯨꯒꯤ ꯇꯥꯏꯝꯗꯣ ꯌꯧꯔꯛꯑꯦ ꯃꯌꯥꯝ꯫ ꯒꯥꯏꯅꯤꯗ ꯇꯥꯔꯕꯅꯤꯅ ꯊꯥ ꯑꯃꯒ ꯃꯈꯥꯏꯃꯨꯛ ꯇꯥꯗꯣꯏꯅꯦꯕ ꯒꯥꯏꯅꯤꯗ꯫ ꯁꯤꯗꯗꯤ ꯃꯌꯥꯝꯒꯤ ꯃꯇꯦꯡꯁꯨ ꯐꯖꯅ ꯄꯥꯡꯕ ꯉꯝꯃꯅꯤ꯫ ꯃꯌꯥꯝꯒꯤ ꯅꯨꯡꯉꯥꯏꯇꯕ ꯀꯩꯗ ꯂꯩꯔꯁꯨ ꯑꯗꯨꯝ IGꯗ ꯇꯛ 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 ꯍꯥꯏꯕꯤꯔꯛꯑꯣ꯫ ꯑꯗꯨꯒ ꯑꯩꯁꯨ ꯑꯗꯨꯝ ꯑꯩꯅ ꯈꯪꯕ ꯈꯔ ꯍꯥꯏꯖꯔꯛꯀꯦ꯫ ꯈꯪꯗ꯭ꯔꯁꯨ ꯑꯩꯈꯣꯏꯒꯤ ꯁꯤꯅꯤꯌꯔ ꯃꯌꯥꯝ ꯂꯩꯔꯤꯗꯅ, ꯁꯤꯗ SR ꯂꯩꯔꯤ, HOD ꯂꯩꯔꯤ, ꯃꯣꯏꯗꯒꯗꯤ ꯍꯪꯅꯤꯡꯗꯦ꯫ ꯑꯗꯨ ꯑꯣꯏꯔꯁꯨ SRꯗ ꯍꯪꯕꯗ ꯑꯗꯨꯝ ꯈꯪꯉꯅꯤ꯫ ꯑꯗꯨ ꯅꯠꯇ꯭ꯔꯁꯨ JR ꯂꯩꯔꯤ, ꯃꯌꯥꯝ ꯂꯩꯔꯤ, ꯏꯟꯇꯔꯟ ꯑꯩꯈꯣꯏ ꯃꯌꯥꯝ ꯂꯩꯔꯤꯗꯅ꯫ ꯑꯗꯣ ꯃꯇꯦꯛ ꯃꯇꯦꯛ ꯎꯠꯆꯔꯒꯦ ꯃꯌꯥꯝ꯫ ꯍꯦꯟꯖꯥꯡꯁꯦ ꯊꯣꯡꯕꯕꯨꯗꯤ ꯂꯣꯏꯁꯤꯜꯂꯛꯇꯧꯔꯦ꯫ ꯍꯦꯟꯖꯥꯡꯒꯤ ꯑꯃꯨꯛ ꯎꯠꯂꯛꯑꯒꯦꯀꯣ ꯍꯥꯏꯐꯦꯠ꯫ ꯌꯥꯎꯈꯤꯕꯅꯤ, ꯌꯥꯎꯈꯤꯕꯅꯤ꯫ ꯑꯗꯣ ꯃꯌꯥꯝ, ꯍꯧꯖꯤꯛ ꯍꯦꯟꯖꯥꯡꯁꯦ ꯂꯣꯏꯕꯨꯗꯤ ꯂꯣꯏꯁꯤꯜꯂꯛꯑꯦꯀꯣ꯫ ꯀꯣꯏꯂꯔ ꯊꯣꯡꯕꯅꯤ꯫ ꯁꯤ ꯑꯩꯈꯣꯏ ꯀꯨꯛꯁꯦ ꯑꯝꯇꯪ ꯔꯦꯀꯣꯛꯅꯥꯏꯖꯁꯦ꯫ ꯑꯩꯈꯣꯏ ꯕ꯭ꯔꯗꯔꯁꯦ ꯅꯨꯡꯗꯤ ꯌꯥꯝ ꯅꯨꯡꯁꯤꯕ ꯕ꯭ꯔꯗꯔꯅꯤ꯫ ꯃꯥꯅ ꯉꯁꯤꯗꯤ ꯀꯩꯅꯣꯒꯤ ꯄꯥꯏꯔꯦ, ꯊꯣꯡꯕ ꯊꯥꯛꯄꯒꯤ꯫ ꯑꯗꯣ ꯋꯦꯗꯔꯁꯤꯁꯨ ꯍꯧꯖꯤꯛ ꯅꯣꯡ ꯆꯨꯗꯕꯩꯁꯨ ꯐꯔꯦꯀꯣ꯫ ꯃꯥꯅꯦ꯫ ꯁꯤ ꯆꯥꯝꯊꯣꯛꯈ꯭ꯔꯕꯣ? ꯁꯅꯥꯊꯣꯏ꯫ ꯁꯅꯥꯊꯣꯏ꯫ ꯑꯩ ꯀꯩꯅꯣꯝ ꯍꯥꯏꯒꯦ꯫ ꯑꯁꯤꯗꯤ ꯏꯁꯤꯡ ꯍꯩꯊꯕꯩ ꯉꯥꯡꯉꯦ ꯍꯥꯏꯕ ꯃꯣꯏ ꯃꯤꯅ꯫ ꯅꯔꯦꯁꯅ ꯏꯔꯣꯟꯕꯁꯤ ꯈꯦꯔꯤ ꯑꯗꯨꯝ ꯆꯥꯈꯠꯂꯦ꯫ ꯃꯣꯔꯣꯛ ꯌꯥꯝ ꯁꯥꯏꯌꯦ꯫ ꯑꯗꯣ ꯃꯌꯥꯝ, ꯁꯤ ꯃꯐꯝꯁꯦ ꯑꯝꯇ ꯌꯦꯡꯉꯨꯅꯦ꯫ ꯊꯥꯏꯅꯒ ꯀꯝꯄꯤꯌꯔ ꯇꯧꯔꯗꯤ ꯌꯥꯝ ꯊꯤꯅ ꯐꯖꯅ ꯁꯦꯝꯒꯠ ꯂꯩꯔꯝꯃꯦ ꯍꯥꯏꯕ꯫ ꯂꯣꯏꯔꯦ꯫ ꯂꯣꯏꯕꯨꯗꯤ꯫ ꯍꯧꯖꯤꯛ ꯃꯐꯝꯁꯦ ꯍꯥꯏꯐꯦꯠꯇꯪ ꯎꯠꯂꯛꯀꯦꯀꯣ꯫ ꯑꯗꯣ ꯃꯌꯥꯝ, ꯚꯤꯗꯤꯑꯣꯁꯦ ꯁ꯭ꯋꯥꯏꯗ ꯑꯗꯨꯝ ꯂꯣꯏꯁꯤꯟꯖꯔꯒꯦꯀꯣ꯫ ꯃꯅꯤꯄꯨꯔꯗꯁꯨ ꯑꯗꯨꯝ ꯐꯖꯕ ꯃꯐꯝ ꯂꯩꯔꯤ꯫